ꯃꯅꯤꯄꯨꯔꯒꯤ ꯈꯨꯡꯖꯪ ꯆꯪꯁꯤꯜꯂꯛꯄꯁꯤꯅ ꯄꯣꯠ ꯇꯥꯡꯉꯒ ꯂꯩꯔꯕ ꯃꯅꯤꯄꯨꯔꯗ ꯑꯃꯨꯛꯀ ꯍꯦꯟꯅ ꯁꯤꯒꯨꯝꯕ ꯈꯨꯗꯣꯡꯆꯥꯗꯕꯁꯤ ꯃꯥꯌꯣꯛꯅꯍꯜꯂꯛꯀꯗ꯭ꯔꯥ ꯍꯥꯏꯕ ꯃꯤꯌꯥꯝ ꯃꯤꯄꯥꯏꯅꯕꯁꯨ ꯌꯥꯎꯔꯦ ꯍꯥꯏꯕ ꯇꯥꯔꯦ꯫ ꯋꯥꯐꯝꯁꯤ ꯃꯥꯅꯤ, ꯆꯨꯝꯃꯤ, ꯃꯉꯥꯡꯆꯥ꯫ ꯍꯧꯖꯤꯛ ꯍꯧꯖꯤꯛꯃꯛꯁꯦ ꯑꯩꯈꯣꯏ ꯌꯥꯝ ꯊꯤꯅ ꯑꯋꯥꯕ ꯑꯣꯏꯅꯔꯕꯅꯦ꯫ ꯌꯨꯝꯗ ꯃꯤꯄꯨꯝ ꯈꯨꯗꯤꯡꯃꯛꯅꯅꯦ, ꯏꯃꯨꯡ ꯃꯅꯨꯡꯗꯅꯦ, ꯂꯣꯏꯅ ꯃꯤꯄꯥꯏꯅꯔꯕꯅꯦ꯫ ꯑꯩꯈꯣꯏ ꯃꯔꯨ ꯑꯣꯏꯅ ꯌꯨꯝ ꯄꯨꯔꯤꯕ ꯍꯥꯏꯁꯤꯗꯤ, ꯄꯨꯕ ꯍꯥꯏꯁꯤꯗꯤ ꯅꯨꯄꯤꯁꯤꯡꯅꯤꯗꯅ꯫ ꯅꯨꯄꯤꯅ ꯈꯪꯉꯦꯕ ꯆꯥꯛꯈꯨꯝꯗ ꯀꯔꯤ ꯋꯥꯠꯄꯒꯦ ꯍꯥꯏꯕꯁꯦ꯫ ꯍꯋꯥꯏ, ꯆꯦꯡꯋꯥꯏ, ꯊꯥꯎ, ꯊꯨꯝ, ꯑꯗꯒꯤ ꯇꯤꯜꯍꯧ, ꯆꯅꯝ ꯍꯥꯏꯕꯅꯆꯤꯡꯕ ꯃꯌꯥꯝꯁꯤ ꯃꯈꯣꯏꯗꯤ ꯂꯣꯏ ꯈꯪꯉꯦꯕ꯫ ꯍꯣꯏ, ꯁꯥꯔ꯫ ꯑꯗꯒꯤ ꯒ꯭ꯌꯥꯁꯀꯤ ꯀꯔꯤꯒꯤ ꯀꯔꯤ ꯀꯔꯥ ꯍꯥꯏꯕꯅꯆꯤꯡꯕꯁꯤꯡꯁꯦ꯫ ꯅꯨꯄꯥꯁꯤꯡꯗꯤ ꯀꯔꯤꯁꯤꯡꯗꯤ ꯑꯗꯨꯝ ꯃꯈꯣꯏꯗꯤ ꯑꯗꯨꯝ ꯀꯔꯤ ꯍꯥꯏꯅꯤ, ꯑꯩꯈꯣꯏ ꯃꯌꯥꯝꯗꯤ ꯊꯣꯏꯗꯣꯛꯅ ꯅꯨꯄꯤꯅ ꯈꯪꯉꯤꯕ ꯑꯗꯨꯒꯨꯝꯅ ꯑꯩꯈꯣꯏꯅ ꯈꯪꯖꯤꯟꯗꯦ, ꯌꯧꯁꯤꯟꯗꯦ ꯍꯥꯏꯇꯥꯔꯦꯅꯦ꯫ ꯑꯗꯨꯅ ꯃꯌꯥꯝꯁꯦ ꯍꯧꯖꯤꯛ ꯄꯥꯈꯠꯅꯕꯅ ꯂꯣꯏꯔꯕꯅꯦꯕ꯫ ꯅꯍꯥꯟꯗꯒꯤ ꯕ꯭ꯂꯣꯀꯦꯠ ꯇꯧꯔꯦ, ꯂꯝꯕꯤꯁꯨ ꯀꯔꯤꯁꯨ ꯊꯤꯡꯉꯦ ꯈꯣꯠꯂꯦ, ꯒꯥꯔꯤ ꯃꯌꯥꯝꯁꯨ ꯃꯔꯛ ꯃꯔꯛꯇ ꯑꯗꯨ ꯅꯨꯃꯤꯠ ꯀꯌꯥꯅꯤ ꯂꯥꯛꯇ꯭ꯔꯕ ꯃꯇꯨꯡꯗ ꯑꯃꯨꯛ ꯑꯃꯨꯛ ꯀꯩꯅꯣꯅ ꯁꯦꯀ꯭ꯌꯨꯔꯤꯇꯤ ꯑꯦꯁꯀꯣꯔꯠꯅ ꯄꯨꯔꯛꯏ, ꯌꯧꯔꯛꯑꯦ ꯍꯥꯏꯕꯗꯨꯅꯤ꯫ ꯒꯥꯔꯤ ꯑꯗꯨ ꯂꯥꯛꯈ꯭ꯔꯦ, 200 ꯌꯧꯔꯛꯈ꯭ꯔꯦ, ꯑꯗꯒꯤ 100, 300 ꯌꯧꯔꯛꯈ꯭ꯔꯦ, 100 ꯌꯧꯔꯛꯈ꯭ꯔꯦꯗꯤ ꯑꯗꯨꯝꯗꯤ ꯍꯥꯏꯕ, ꯄꯥꯎꯆꯦꯗꯗꯤ ꯑꯩꯈꯣꯏꯅꯗꯤ ꯎꯕ꯫ ꯑꯗꯨ ꯁꯣꯝꯗꯅ ꯃꯥꯔꯀꯦꯠꯇꯅ ꯀꯔꯤ ꯇꯧꯔꯤ, ꯄꯣꯠꯀꯤ ꯃꯃꯜꯗꯨꯗꯤ ꯑꯗꯨꯝ ꯍꯥꯟꯅ ꯈꯝ ꯊꯦꯡꯅ ꯋꯥꯡꯉꯤ ꯍꯥꯏꯇꯥꯔꯦꯅꯦ꯫ ꯋꯥꯡꯉ ꯑꯗꯨꯝ ꯂꯩꯌꯦꯕ꯫ ꯑꯗ ꯍꯥꯏꯔꯤꯕꯁꯤꯗꯩꯁꯤꯗ ꯉꯁꯥꯏꯒꯤ ꯑꯩꯈꯣꯏꯒꯤ ꯑꯣꯊꯣꯔꯤꯇꯤꯁꯤꯡꯅ CAF&PDꯒꯤ ꯅꯍꯥꯟ ꯗꯥꯏꯔꯦꯛꯇꯔ ꯃꯁꯥꯃꯛꯅꯒ ꯂꯝꯖꯤꯡꯉꯒ ꯂꯤꯗ ꯇꯧꯔꯒ ꯃꯥꯅ ꯀꯩꯅꯣꯗ ꯑꯩꯈꯣꯏꯒꯤ ꯄꯣꯠꯀꯤ ꯃꯃꯜ ꯋꯥꯡꯈꯠꯄ ꯌꯥꯔꯣꯏꯅ ꯑꯩꯈꯣꯏꯒꯤ ꯗ꯭ꯔꯥꯏꯚ ꯆꯠꯂꯤꯒ ꯀꯥꯏꯅ ꯍꯥꯏꯕꯗꯣ꯫ ꯑꯗꯨ ꯍꯥꯏꯕꯗꯨ ꯌꯥꯝ ꯆꯨꯝꯃꯤ, ꯌꯥꯝ ꯐꯩꯌꯦꯕ꯫ ꯑꯗꯨ ꯆꯠꯂꯤꯉꯩ ꯉꯥꯏꯍꯥꯛꯇꯨꯗꯗꯤ ꯑꯗꯨꯝ ꯐꯔꯝꯒꯅꯤ, ꯀꯩꯁꯨ ꯇꯧꯔꯝꯃꯣꯏꯕ꯫ ꯑꯗꯨ ꯆꯠꯈ꯭ꯔꯀꯥꯟꯗ ꯃꯈꯣꯏ ꯂꯥꯛꯇ꯭ꯔꯀꯥꯟꯗꯗꯤ ꯑꯗꯨꯝ ꯀꯩꯅꯣꯗ ꯄꯣꯠꯀꯤ ꯃꯃꯜꯗ ꯑꯗꯨꯝ ꯋꯥꯡꯈꯠꯂꯝꯒꯅꯦꯕ꯫ ꯍꯥꯏꯔꯤꯁꯤꯡ ꯑꯗꯨꯝ ꯕꯤꯖꯤꯅꯦꯁꯁꯤꯡ, ꯀꯔꯕꯥꯔ ꯋꯥꯂꯥꯁꯤꯡꯒꯤ ꯃꯣꯏꯒꯤ ꯍꯧꯅꯕꯤꯅꯤ ꯍꯥꯏꯇꯥꯔꯦꯅꯦ꯫ ꯃꯁꯤ ꯃꯈꯣꯏꯒꯤ ꯃꯁꯥ, ꯃꯣꯏ ꯍꯩꯅꯖꯕꯤ, ꯃꯈꯣꯏ ꯏ ꯇꯣꯡꯗ ꯑꯗꯨꯝ ꯌꯥꯎꯖꯔꯕ ꯑꯗꯨꯝꯕ ꯍꯦꯕꯤꯠ ꯑꯃꯅꯤ꯫ ꯑꯗꯨꯒꯤꯁꯨ ꯃꯔꯛꯇ ꯉꯁꯥꯏꯒꯤ ꯃꯈꯣꯏꯅ ꯍꯥꯏꯗꯧꯔꯤꯕ ꯋꯥꯐꯝ ꯑꯃꯅ ꯉꯁꯥꯏ ꯑꯩꯈꯣꯏꯒꯤ ꯇꯦꯛꯁ ꯂꯧꯔꯤꯕ ꯈꯣꯠꯂꯤꯕ ꯃꯌꯥꯝꯁꯦ ꯐꯨꯒꯠꯅꯅꯕ ꯑꯩꯈꯣꯏꯗꯤ ꯃꯃꯜꯁꯦ ꯈꯔ ꯑꯗꯨꯝ ꯋꯥꯡꯗ ꯌꯥꯗꯦ, ꯒꯧꯍꯥꯇꯤꯗ ꯄꯤꯕ ꯃꯃꯜꯗꯨꯒ ꯏꯝꯐꯥꯜꯗ ꯄꯤꯕ ꯃꯃꯜꯒ ꯃꯥꯟꯅꯕ ꯌꯥꯔꯣꯏ ꯀꯥꯏꯅ ꯑꯃꯨꯛ ꯈꯨꯝꯃꯛꯀꯅꯦꯕ꯫ ꯍꯥꯏꯔꯨꯔꯗꯤ꯫ ꯑꯗꯨꯅ ꯁꯤꯒꯨꯝꯕ ꯋꯥꯐꯝ ꯀꯌꯥ ꯑꯃ ꯂꯩꯕ ꯑꯁꯤꯒꯤ ꯃꯔꯛꯁꯤꯗꯩꯁꯤꯗ ꯍꯧꯖꯤꯛꯁꯦ ꯑꯃꯨꯛ ꯅꯍꯥꯟꯒꯤ ꯀꯩꯅꯣꯗꯨꯅ ꯑꯩꯈꯣꯏ ꯗ꯭ꯔꯥꯏꯚꯔ ꯍꯥꯠꯈꯤꯕꯒꯤ ꯊꯧꯗꯣꯛꯇꯨꯅ ꯃꯔꯝ ꯑꯣꯏꯔꯦ ꯍꯥꯏꯔꯒ ꯗ꯭ꯔꯥꯏꯚꯔ ꯃꯌꯥꯝꯁꯦ ꯅꯨꯃꯤꯠ ꯅꯤꯅꯤ ꯃꯈꯣꯏꯅ ꯊꯤꯡꯒꯅꯦꯅ ꯍꯥꯏꯔꯤꯁꯦ ꯆꯠꯇ꯭ꯔꯦ, ꯉꯔꯥꯡꯁꯨ ꯆꯠꯇ꯭ꯔꯦ, ꯉꯁꯤꯁꯨ ꯆꯠꯂꯣꯏꯗꯧꯔꯤꯅꯦꯕ꯫ ꯑꯗꯨꯗꯤ ꯑꯗꯨꯅ ꯁꯤꯒꯤ ꯋꯥꯐꯝꯁꯤ ꯑꯃꯁꯨ ꯂꯩ, ꯑꯗꯨꯕꯨ ꯁꯤꯗꯗꯤ ꯑꯩꯈꯣꯏ ꯁꯦꯟꯇꯤꯃꯦꯟꯁꯤ ꯌꯥꯝ ꯊꯤꯅ ꯁꯣꯛꯈ꯭ꯔꯦ꯫ ꯗ꯭ꯔꯥꯏꯚꯔꯁꯤ ꯀꯔꯤ ꯍꯥꯏꯅꯤ, ꯗ꯭ꯔꯥꯏꯚꯔꯁꯤꯡꯗꯨꯅ ꯑꯩꯈꯣꯏꯒꯤ ꯅꯣꯡꯃ ꯑꯩꯈꯣꯏꯒꯤ ꯄꯨꯟꯁꯤ ꯍꯤꯡꯅꯅꯕ ꯄꯨꯟꯁꯤ ꯍꯤꯡꯕꯗ ꯆꯪꯕ ꯇꯉꯥꯏ ꯐꯗꯕ ꯄꯣꯠꯂꯝ ꯃꯌꯥꯝꯁꯦ ꯃꯈꯣꯏꯅ ꯄꯨꯁꯤꯜꯂꯛꯄꯅꯤꯅ, ꯃꯣꯏꯅ ꯄꯨꯁꯤꯟꯕ ꯂꯦꯞꯄꯗꯤ ꯑꯩꯈꯣꯏ ꯀꯃꯥꯏꯅ ꯇꯧꯅ ꯍꯤꯡꯗꯧꯔꯤꯅꯣ ꯍꯥꯏꯕ ꯋꯥꯐꯝꯁꯤꯅꯦꯕ ꯍꯧꯖꯤꯛ ꯗ꯭ꯔꯥꯏꯚꯔꯁꯤꯡꯅ ꯊꯝꯖꯔꯤꯁꯦ꯫ ꯑꯗꯨꯅ ꯑꯁꯨꯃꯥꯏꯅ ꯃꯤꯌꯥꯝꯒꯤ ꯄꯨꯟꯁꯤ ꯍꯤꯡꯅꯅꯕꯒꯤ ꯀꯩꯅꯣꯗ ꯍꯣꯠꯅꯔꯤꯕ, ꯌꯥꯝꯅ ꯀꯟꯅ ꯇꯨꯝꯕ ꯆꯥꯕ ꯈꯪꯗꯉꯩ ꯑꯋꯥ ꯑꯅꯥ ꯀꯌꯥ ꯑꯃ ꯊꯦꯡꯅꯔꯒ, ꯃꯥꯌꯣꯛꯅꯔꯒ, ꯀꯩꯅꯣ ꯇꯧꯖꯔꯤꯕ, ꯄꯣꯠ ꯄꯨꯖꯔꯤꯕ ꯗ꯭ꯔꯥꯏꯚꯔꯁꯤꯡꯗꯗꯤ ꯑꯦꯇꯦꯛ ꯇꯧꯔꯛꯏꯕ, ꯃꯈꯣꯏꯗ ꯈꯨꯠ ꯊꯥꯔꯛꯏꯁꯦ ꯀꯔꯤꯒꯤꯅꯣ ꯍꯥꯏꯕꯗꯨ ꯃꯣꯏ ꯄꯦꯟꯗꯕꯗꯨ ꯐꯣꯡꯗꯣꯛꯅꯕꯒꯤ ꯋꯥꯐꯝꯅꯦꯕ꯫ ꯑꯗꯨꯅ ꯃꯗꯨꯒ ꯂꯣꯏꯅꯅ ꯂꯩꯉꯥꯛꯁꯤꯗꯩꯗ ꯃꯈꯣꯏꯅ ꯊꯝꯂꯤꯕ ꯋꯥꯐꯝꯗꯤ, ꯑꯗꯨꯅ ꯉꯁꯥꯏꯒꯤ ꯑꯗꯨꯝꯕ ꯆꯦꯟꯅꯕ ꯃꯤ ꯍꯥꯠꯄ ꯑꯩꯈꯣꯏ ꯇꯦꯔꯣꯔꯤꯁꯁꯤꯡꯗꯣ ꯃꯈꯣꯏ ꯃꯊꯛꯇ ꯆꯞ ꯆꯥꯕ ꯑꯦꯛꯁꯟ ꯂꯧꯈꯠꯂꯣ, ꯍꯥꯏꯔꯤꯕ ꯃꯤꯑꯣꯏꯁꯤꯡ ꯆꯦꯟꯅꯔꯤꯕ ꯇꯦꯔꯣꯔꯤꯁꯁꯤꯡꯗꯣ ꯐꯥꯔꯒ ꯃꯈꯣꯏ ꯃꯊꯛꯇ ꯆꯞ ꯆꯥꯕ ꯆꯩꯔꯥꯛꯁꯦ ꯄꯤꯌꯨ ꯍꯥꯏꯕꯅꯤꯗ꯫ ꯑꯗꯨꯒꯤ ꯁꯤꯒꯤ ꯋꯥꯐꯝꯁꯦ ꯂꯩ꯫ ꯑꯗꯨꯅ ꯁꯤꯒꯨꯝꯕ ꯃꯥꯏꯀꯩ ꯈꯔ ꯀꯌꯥꯗꯒꯤ ꯇꯥꯟꯅꯔꯛꯂꯤꯕ, ꯇꯧꯅꯔꯛꯂꯤꯕ ꯗꯤꯃꯥꯟꯁꯤꯡꯁꯦ, ꯃꯁꯤ ꯑꯩꯈꯣꯏ ꯀꯔꯤ ꯍꯥꯏꯅꯤ, ꯂꯩꯉꯥꯛꯁꯤꯅꯅꯦ ꯑꯊꯨꯕ ꯃꯇꯝꯗ ꯊꯕꯛ ꯑꯣꯏꯅ ꯄꯥꯡꯊꯣꯛꯅꯕ ꯍꯣꯠꯅꯕꯤꯒꯗꯧꯅꯦꯕ꯫ ꯑꯗꯨꯅ ꯗ꯭ꯔꯥꯏꯚꯔꯗꯨ ꯁꯤꯈ꯭ꯔꯦ, ꯗ꯭ꯔꯥꯏꯚꯔꯗꯨꯒꯤ ꯀꯩꯅꯣ ꯏꯃꯨꯡ ꯃꯅꯨꯡ ꯎꯅꯈꯤꯕ ꯈꯣꯠꯈꯤꯕ ꯉꯔꯥꯡꯁꯨ ꯂꯩꯈ꯭ꯔꯦ꯫ ꯑꯗꯩ ꯂꯨꯄꯥ ꯂꯥꯈ 10ꯒꯤ ꯑꯦꯛꯁ ꯒ꯭ꯔꯦꯁꯤꯌꯥ ꯄꯤꯕ ꯈꯣꯠꯄ ꯍꯥꯏꯅ ꯍꯥꯏꯈ꯭ꯔꯦ꯫ ꯑꯗꯒꯤ ꯑꯩꯈꯣꯏꯒꯤ ꯀꯩꯅꯣꯗꯨꯅ, ꯃꯅꯤꯄꯨꯔ ꯄꯨꯂꯤꯁ ꯑꯃꯁꯨ ꯅꯠꯇꯦ, ꯃꯅꯤꯄꯨꯔ ꯗ꯭ꯔꯥꯏꯚꯔꯁ ꯑꯅ ꯀꯩꯅꯣꯗꯤ ꯀꯔꯤꯕ, ꯑꯣꯔꯒꯅꯥꯏꯖꯦꯁꯟ ꯑꯃꯁꯨ ꯂꯨꯄꯥ ꯂꯥꯈ 1ꯒꯤ ꯏꯃꯨꯡ ꯃꯅꯨꯡꯗ ꯃꯈꯣꯏꯒꯤ ꯀꯩꯅꯣꯒꯤ ꯃꯇꯦꯡ ꯄꯥꯡꯒꯅꯤꯅ ꯍꯥꯏꯕ ꯋꯥꯐꯝ ꯂꯩꯈ꯭ꯔꯦ꯫ ꯑꯗꯣ ꯍꯥꯏꯔꯤꯕ ꯋꯥꯐꯝꯁꯤꯡꯗꯨꯅ ꯑꯃ ꯑꯣꯏꯔꯦ ꯍꯥꯏꯔꯒ, ꯁꯨꯃꯥꯏꯅ ꯁꯨꯝ ꯇꯧꯔꯛꯂꯤꯕ ꯇꯦꯔꯣꯔꯤꯁꯀꯤ ꯊꯕꯛ ꯇꯧꯔꯛꯏꯕ ꯃꯌꯥꯝꯁꯤꯡꯁꯦ ꯐꯥꯕ ꯄꯨꯟꯕ, ꯃꯈꯣꯏ ꯃꯊꯛꯇ ꯀ꯭ꯔꯦꯛꯗꯥꯎꯟ ꯆꯠꯊꯕꯒꯤ ꯑꯣꯄꯔꯦꯁꯟ ꯆꯠꯊꯕꯁꯦ, ꯃꯁꯤꯃ ꯁꯨꯡꯌꯥꯎ ꯌꯥꯎꯗ꯭ꯔꯤꯕꯁꯦ, ꯃꯁꯤ ꯑꯗꯨꯝ ꯀ꯭ꯋꯦꯁꯆꯟ ꯇꯧꯔꯒ ꯂꯩꯔꯦꯕ꯫ ꯑꯗꯨꯒ ꯃꯤꯌꯥꯝꯒꯤ ꯁꯦꯛꯁꯟ ꯈꯨꯗꯤꯡꯃꯛꯅ ꯍꯥꯏꯇꯥꯔꯦꯅꯦ, ꯑꯩꯈꯣꯏꯁꯨ ꯑꯗꯨꯝ ꯇꯧꯏ ꯍꯥꯏꯇꯥꯔꯦ꯫ ꯀꯔꯤꯗꯧꯕꯩ ꯇꯧꯗ꯭ꯔꯤꯅꯣꯕ? ꯃꯣꯏꯗꯤ ꯐꯥꯅꯕ ꯍꯣꯠꯅꯗ꯭ꯔꯤ ꯀꯔꯤꯒꯤꯅꯣ? ꯃꯈꯣꯏꯒꯤ ꯃꯊꯛꯇ ꯀ꯭ꯔꯦꯛꯗꯥꯎꯟ ꯆꯠꯊꯗ꯭ꯔꯤꯕ ꯀꯔꯤꯒꯤꯅꯣ? ꯃꯣꯏ ꯇꯥꯟꯅꯗ꯭ꯔꯤꯕ ꯀꯔꯤꯒꯤꯅꯣ? ꯑꯗ ꯃꯐꯝꯗꯨꯗ ꯂꯩꯔꯤꯕ ꯑꯁꯥꯝ ꯔꯥꯏꯐꯜꯁ ꯌꯦꯡꯉ ꯂꯩ, CRPF ꯌꯦꯡꯉ ꯂꯩ, BSF ꯀꯩꯝꯇ ꯇꯧꯗꯦ, ꯃꯅꯤꯄꯨꯔ ꯄꯨꯂꯤꯁꯁꯨ ꯀꯩꯝꯇ ꯍꯥꯏꯗꯦ, ꯀꯩꯝꯇ ꯇꯧꯗꯦ, ꯇꯨꯃꯤꯟꯅ ꯑꯗꯨꯝ ꯂꯩ꯫ ꯑꯗꯨꯒ ꯂꯩꯉꯥꯛꯁꯤꯅ ꯀꯃꯥꯏꯅ ꯇꯧꯔꯤꯕꯅꯣ ꯁꯤꯅꯤꯗ꯫ ꯁꯤꯒꯨꯝꯕ ꯋꯥꯐꯝ ꯃꯌꯥꯝꯁꯦ ꯃꯉꯥꯡꯆꯥ, ꯑꯩꯈꯣꯏ ꯃꯅꯤꯄꯨꯔ ꯂꯩꯉꯥꯛꯅꯁꯨ, ꯑꯣꯅꯔꯦꯕꯜ ꯆꯤꯐ ꯃꯤꯅꯤꯁꯇꯔ ꯑꯣꯏꯒꯦꯔꯥ, ꯑꯣꯅꯔꯦꯕꯜ ꯍꯣꯝ ꯃꯤꯅꯤꯁꯇꯔ ꯑꯣꯏꯒꯦꯔꯥ, ꯃꯈꯣꯏꯅꯁꯨꯅꯦ ꯆꯞ ꯆꯥꯕ ꯃꯐꯝꯗ, ꯀꯔꯤ ꯍꯥꯏꯅꯤ, ꯃꯣꯏꯅ ꯄꯤꯕ ꯑꯣꯔꯗꯔꯁꯦ ꯁꯣꯝ ꯁꯔꯀꯥꯔ ꯀꯩꯅꯣꯁꯤꯅ, ꯁꯦꯀ꯭ꯌꯨꯔꯤꯇꯤ ꯀꯃꯥꯟꯗꯔꯁꯤꯡꯁꯤꯅ ꯏꯟꯗꯕ꯭ꯔꯥ? ꯅꯠꯇ꯭ꯔꯒꯅ ꯏꯟꯗꯦ ꯍꯥꯏꯕ ꯇꯥꯔꯒꯗꯤ ꯃꯈꯣꯏꯅ ꯍꯣꯝ ꯃꯤꯅꯤꯁꯇ꯭ꯔꯤꯗ, ꯀꯔꯤꯗ, ꯍꯣꯝ ꯃꯤꯅꯤꯁꯇꯔꯗ, ꯄ꯭ꯔꯥꯏꯝ ꯃꯤꯅꯤꯁꯇꯔꯗ ꯄꯥꯎꯁꯦ ꯄꯤꯒꯗꯧꯅꯦꯕ, ꯇꯧꯍꯟꯒꯗꯧꯅꯦꯕ꯫ ꯑꯗꯨ ꯇꯧꯗ꯭ꯔꯒꯗꯤ ꯀꯔꯤ ꯇꯧꯅꯅꯤ? ꯑꯗꯨꯅꯤ꯫ ꯑꯗꯨꯅ ꯁ꯭ꯋꯥꯏꯒꯤ ꯑꯦꯔꯤꯌꯥꯁꯤꯗꯅꯤ, ꯁ꯭ꯋꯥꯏꯒꯤ ꯃꯐꯝ ꯁꯨꯃꯥꯏꯅ ꯂꯥꯛꯄ ꯐꯤꯕꯝꯁꯤꯗꯅꯦꯕ ꯍꯧꯖꯤꯛ ꯑꯩꯈꯣꯏꯒꯤ ꯁꯣꯁꯥꯏꯇꯤꯁꯤꯒꯤ ꯇꯣꯉꯥꯟ ꯇꯣꯉꯥꯟꯕ ꯋꯥꯈꯜ ꯈꯟꯕ ꯃꯤ ꯃꯌꯥꯝ ꯑꯃ, ꯂꯨꯆꯤꯡꯕ ꯃꯌꯥꯝ ꯑꯃ, ꯏꯟꯇꯦꯂꯦꯛꯆꯨꯋꯦꯜ ꯃꯌꯥꯝ ꯑꯃ, ꯑꯗꯒꯤ ꯑꯣꯕꯖꯔꯚꯔ ꯃꯌꯥꯝꯁꯤꯅꯅꯦ, ꯇꯣꯉꯥꯟ ꯇꯣꯉꯥꯟꯕ ꯑꯩꯈꯣꯏꯒꯤ ꯌꯥꯝꯅ ꯑꯂꯥꯔꯃꯤꯡ ꯑꯣꯏꯕ ꯃꯣꯠ ꯃꯌꯥꯝ ꯑꯃ ꯄꯤꯅꯔꯛꯇꯅ ꯃꯅꯤꯄꯨꯔꯁꯦ ꯕꯦꯔꯥ ꯑꯃ ꯂꯩꯔꯦ, ꯀꯥꯏꯗꯧꯔꯕ꯭ꯔꯥ ꯈꯣꯠꯇꯧꯔꯕ꯭ꯔꯥ ꯍꯥꯏꯕꯅꯆꯤꯡꯕꯒꯤ ꯋꯥꯐꯝ ꯀꯩꯀꯥ ꯁꯨꯝ ꯂꯥꯛꯅꯔꯤꯁꯦ꯫ ꯑꯗꯨꯅꯤ ꯃꯉꯥꯡꯆꯥ꯫ ꯑꯗꯨꯅ ꯑꯦꯛꯁꯟꯁꯦ ꯑꯊꯨꯕ ꯃꯇꯝꯗ ꯊꯨꯅ ꯊꯨꯅ ꯂꯧꯈꯠꯄꯤꯌꯣꯕ꯫ ꯇꯧꯒꯅꯤ, ꯇꯧꯒꯅꯤ, ꯇꯧꯔꯤ, ꯇꯧꯔꯤ ꯍꯥꯏꯕꯗꯨꯗꯤ ꯌꯥꯔꯔꯣꯏꯕ ꯑꯗꯨꯗꯤ꯫ ꯌꯦꯁ꯫ ꯃꯉꯥꯡꯆꯥ꯫